ꯑꯥꯔꯃꯤꯅ ꯆꯍꯤ ꯑꯁꯤꯒꯤ ꯖꯅꯋꯥꯔꯤ 29ꯗ ꯆꯠꯊꯔꯛꯈꯤꯕ ꯑꯣꯄꯔꯦꯁꯟꯗ ꯃ꯭ꯌꯥꯟꯃꯥꯔꯒꯤ ꯁꯩꯒꯥꯡ ꯔꯤꯖꯟꯗ ꯂꯩꯕ NSCN-Kꯒꯤ ꯃꯔꯨ ꯑꯣꯏꯅ ꯀꯦꯝꯞ ꯈꯨꯗꯨꯝ ꯆꯟꯁꯤꯟꯈ꯭ꯔꯕ ꯃꯇꯨꯡꯗ, ꯃꯈꯥ ꯇꯥꯅ ꯃ꯭ꯌꯥꯟꯃꯥꯔ ꯕꯣꯔꯗꯔ ꯃꯅꯥꯛꯀꯤ ꯍꯣꯌꯥꯠ ꯚꯤꯂꯦꯖ ꯑꯃꯗꯤ ꯂꯣꯡꯌꯨ ꯚꯤꯂꯦꯖꯇ ꯂꯩꯕ NSCN-Kꯒꯤ ꯀꯦꯝꯞꯁꯨ ꯉꯔꯥꯡ ꯃ꯭ꯌꯥꯟꯃꯥꯔ ꯑꯥꯔꯃꯤꯅ ꯈꯨꯗꯨꯝ ꯆꯟꯁꯤꯟꯈ꯭ꯔꯦ꯫ ꯀꯨꯝꯕꯤ ꯀꯦꯟꯗ꯭ꯔꯗ ꯁꯟ ꯁꯤꯈꯤꯕꯒꯤ ꯃꯇꯥꯡꯗ ꯃꯦꯗꯤꯌꯥꯗ ꯋꯥ ꯉꯥꯡꯂꯨꯕ ꯃꯤꯑꯣꯏ ꯑꯃꯕꯨ ꯚꯦꯇꯦꯔꯤꯅꯔꯤ ꯗꯤꯄꯥꯔꯠꯃꯦꯟꯠꯀꯤ ꯖꯣꯏꯟꯠ ꯗꯤꯔꯦꯛꯇꯔꯒ ꯋꯥꯔꯤ ꯁꯥꯟꯅꯁꯤ ꯀꯧꯔꯒ ꯃꯍꯥꯛꯀꯤ ꯁ꯭ꯇꯥꯐꯁꯤꯡꯅ ꯊ꯭ꯔꯤꯇꯟ ꯇꯧꯔꯛꯂꯦ ꯍꯥꯏꯅ ꯀꯨꯝꯕꯤ ꯀꯦꯟꯗ꯭ꯔꯒꯤ ꯚꯥꯔꯇꯤꯌ ꯖꯅꯇꯥ ꯌꯨꯕ ꯃꯣꯔꯆꯥ, BJYMꯒꯤ ꯄ꯭ꯔꯁꯤꯗꯦꯟꯠ SH ꯕꯪꯀꯤꯝꯆꯟꯗ꯭ꯔꯅ ꯍꯥꯏꯈ꯭ꯔꯦ꯫ ꯉꯁꯤ ꯑꯌꯨꯛ ꯏꯝꯐꯥꯜ ꯀꯁꯇꯝꯒꯤ ꯑꯦꯟꯇꯤ ꯁ꯭ꯃꯒꯂꯤꯡ ꯌꯨꯅꯤꯠꯅ ꯑꯈꯟꯅꯕ ꯄꯥꯎ ꯑꯃ ꯐꯪꯕꯗꯒꯤ ꯏꯝꯐꯥꯜꯒꯤ ꯕꯖꯥꯔ ꯃꯅꯨꯡꯗ ꯊꯤꯕ ꯍꯨꯝꯕꯒꯤ ꯊꯕꯛ ꯆꯠꯊꯕꯗ ꯃꯥꯔꯨꯇꯤ ꯚꯦꯟ ꯑꯃꯗ ꯇꯣꯡꯗꯨꯅ ꯂꯥꯛꯄ ꯃꯤꯑꯣꯏ ꯑꯃꯗꯒꯤ ꯂꯨꯄꯥ 82200000 ꯔꯣꯝꯒꯤ ꯃꯃꯜ ꯑꯣꯏꯒꯗꯕ ꯁꯅꯥ ꯀꯦꯖꯤ 2ꯒ ꯒ꯭ꯔꯥꯝ 49ꯒ ꯀꯣꯟꯅꯅ ꯐꯥꯔꯦ꯫ Joint Administrative Council, JAC of All Manipur Trade Unions Council, AMTUC, ꯑꯃꯗꯤ All Manipur Government Employees Organisation, AMGOꯅ ꯁꯤꯟꯗꯨꯅ ꯉꯁꯤ ꯕꯥꯕꯨꯄꯥꯔꯥꯗ ꯂꯩꯕ JACꯒꯤ ꯑꯣꯐꯤꯁꯇ 9ꯁꯨꯕ Anniversary of Black Day Observation of All State Employee and Pensionerꯒꯤ ꯊꯧꯔꯝ ꯄꯥꯡꯊꯣꯛꯈ꯭ꯔꯦ꯫ ICAR North Eastern Hill Region Manipur Centre ꯑꯃꯗꯤ Indian Institute of Maize Research Ludhiana, Punjab ꯑꯅꯤꯅ ꯈꯨꯠꯁꯝꯅꯗꯨꯅ ꯅꯨꯃꯤꯠ ꯅꯤꯅꯤ ꯆꯨꯞꯅ ꯆꯠꯊꯒꯗꯕ ꯅꯦꯁꯅꯦꯜ ꯋꯥꯔꯛꯁꯣꯞ ꯑꯃ ꯉꯁꯤꯗꯒꯤ ꯂꯝꯐꯦꯜꯗ ꯂꯩꯕ ICAR ꯍꯣꯜꯗ ꯍꯧꯗꯣꯛꯈ꯭ꯔꯦ꯫ ꯑꯋꯥꯕ ꯀꯌꯥ ꯃꯥꯌꯣꯛꯅꯗꯨꯅ ꯍꯤꯡꯂꯤꯕ ꯃꯄꯨꯔꯣꯏꯕ ꯂꯩꯈꯤꯗ꯭ꯔꯕ ꯃꯄꯥꯝꯗ ꯍꯜꯂꯛꯇꯨꯅ ꯂꯩꯔꯤꯕ ꯃꯣꯏꯔꯥꯡ ꯍꯅꯨꯕ ꯃꯃꯥꯡ ꯂꯩꯀꯥꯏꯗꯒꯤ ꯈꯣꯏꯔꯣꯝ ꯅꯤꯉꯣꯜ ꯁꯥꯗꯣꯛꯄꯝ ꯑꯣꯡꯕꯤ ꯃꯦꯝꯆꯥ ꯂꯩꯃꯒꯤ ꯐꯤꯕꯝ ꯆꯥꯗꯅ ꯂꯩꯔꯤꯕ ꯌꯨꯝꯒꯤ ꯃꯑꯣꯡ ꯃꯇꯧ ꯎꯔꯨꯕꯗ ꯐꯣꯔꯆꯨꯟ ꯗꯦꯕꯂꯄꯔꯁ ꯄ꯭ꯔꯥꯏꯚꯦꯠ ꯂꯤꯃꯤꯇꯦꯗꯀꯤ ꯃꯦꯅꯦꯖꯤꯡ ꯗꯤꯔꯦꯛꯇꯔ RK ꯔꯥꯃꯦꯁꯣꯔꯅ ꯌꯨꯝ ꯑꯃ ꯁꯥꯕꯤꯗꯨꯅ ꯈꯨꯠꯁꯤꯟꯅꯈ꯭ꯔꯦ꯫ ꯂꯝꯗꯝ ꯑꯁꯤꯒꯤ ꯂꯧꯃꯤꯁꯤꯡꯅ ꯍꯟꯗꯛ ꯆꯍꯤꯒꯤ ꯑꯣꯏꯅ ꯌꯨꯔꯤꯌꯥ ꯍꯥꯔ ꯐꯪꯗꯕꯒꯤ ꯑꯋꯥꯕ ꯂꯩꯍꯟꯗꯅꯕꯒꯤꯗꯃꯛ ꯂꯩꯉꯥꯛꯀꯤ ꯑꯦꯒ꯭ꯔꯤꯀꯜꯆꯔ ꯗꯤꯄꯥꯔꯠꯃꯦꯟꯠꯅ ꯍꯧꯖꯤꯛ ꯌꯨꯔꯤꯌꯥ ꯃꯦꯇ꯭ꯔꯤꯛ ꯇꯟ 520 ꯍꯧꯖꯤꯛ ꯃꯥꯡꯖꯧꯅꯅ ꯂꯧꯁꯤꯟꯗꯨꯅ ꯊꯝꯂꯦ ꯍꯥꯏꯅ ꯑꯦꯒ꯭ꯔꯤꯀꯜꯆꯔ ꯗꯤꯔꯦꯛꯇꯔ ꯂꯥꯏꯜꯇꯥꯏꯄꯨꯏ ꯕꯥꯏꯆꯣꯡꯒ ꯑꯈꯟꯅꯅ ꯎꯅꯕ ꯑꯃꯗ ꯐꯣꯡꯗꯣꯛꯈ꯭ꯔꯦ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯔꯤꯕ ꯏꯟꯗꯣ ꯃ꯭ꯌꯥꯟꯃꯥꯔ ꯉꯝꯈꯩ ꯃꯌꯥꯗ ꯈꯨꯟꯗꯥꯔꯤꯕ H ꯂꯥꯟꯆꯝꯗ ꯋꯥꯇꯔ ꯁꯄ꯭ꯂꯥꯏ ꯁ꯭ꯀꯤꯝ ꯑꯃ ꯄꯂꯦꯟꯗ ꯂꯩꯔꯤꯕ 26ꯁꯨꯕ ꯁꯦꯛꯇꯔ ꯑꯁꯤꯒꯤ DIG Sunil ꯁꯣꯔꯥꯟꯅ ꯁꯪꯒꯥꯗꯨꯅ ꯃꯐꯝ ꯑꯗꯨꯒꯤ ꯈꯨꯟꯖꯥꯁꯤꯡꯗ ꯊꯛꯅꯅꯕ ꯑꯐꯕ ꯏꯁꯤꯡ ꯐꯪꯍꯟꯈ꯭ꯔꯦ꯫